मैम वारी से मखल मखल है मैम की पुदुना लाब वारी यामना केनिंगाय होरबा स्कूल की लंबी थोखिबा असेंग थोखिबा भूत की वारी अमनी भूत हायगद्रा लाय हायगद्रा प्रेत हायगद्रा अदुम अदुगुंबदो ओइजरमनी अदो वारी से कमाय तौगे हाबदु मैम पुने तामिनरगा मैम पुने खंगमिनसे मैम अखोइगे पुंसिदा थोकप थौदो कया अमा काउथोखिबा कया अमा यावरमगनि अदुबु अमरोमदा पुंसि चुप्पगी कावबा ngamnaroidaba थौदो कया अमसु लै लोइनना ममांग मपोक्ता कावबा ngamखिदबदो मथंग मपोक्तासु अदुम कावबा ngamदना लैबसु यावरमोय हाबा लैतेब अदुम यावरमगनिबा मफम अमदा चलुबु मतमदा सी मफमसिदि आई लाखरेना अदुगा मफमसिदा तौहैदबा खरा थोअनि कायनागा खनबा लैब अदु नत्रगसु मफमदुदगी हेक चटपगा इसादा नेगेटिव ओइबा खरा फावबा अदुम यावरमगनिब थौदोकसे थोइबा मियोइसा ngasi phawba thaudok to kawba ngamdana leiri haba tare ngasi phawga nate ko punsi chupagi oina kawba ngamdau mandena phaw hairi thaudok thoiba mafam dumakte ai haijararoige ko hariba mafam sa khungang oi gadoi maming so adum khangnaba mafam ama oi thaudok thoiba chahi sina 2000 dani khungang amada family ama lei yam harau harau panjabani family du da mama mappa amadi makhoi gi machanu pa hum lei lezage daruba wari yesina machanu pa ahalda thokpa oi gadoi magi maming na rems koi हारिबा नुपा उमसिगी प्रोफेशन अमसु लैजे चही नकुन अदाम ओरमगदबा मालेबा मतमदुदा मोय अहुमक चिकन शॉप अमदा थबक तौबनी अदुगा मोयगी मपादुना इंजांग नापी योनबगी बिजनेस तौबनी मोयगी इमुंगसा सुमाइना अदुम नुंगाइना लेरमबनी मोयगी मचानुपा अहलसा मूवी येंगबा यामना पामे अदो मोयगी खुंगंगदुददी कोइगी थिएटर से लैतबा हाइबा तार हाइदि फिल्म गा दुम येंगनरमिदना थाइना दि थिएटर दा मोयना येंगे हाबा तारगदी थंगनबा खुलदा चटपम मथौ ताई थौदोक्सिसु सिगी मतांगदा थोपा ओइगदोइनि मोइगी मफम अदुददी फैसिलिटी फंगदबनिना रेंट मागी मरुप अमा मागी सैटरडे खुदिंगी येंगबा चले हाबा तारे अदो मतम अमा लाखि मतम सिदा मासे थबक यामना चिन सिनेमा येंगबा चटपा फंगदेबदुना फंगदबा सिनेमा मोइरगा संगकपा मतमददी हदक्ति आइगी मरुप जेम्स का सुंसो सोदना येंगबा चटकनि हदना लेपे जेम्स हारिसिसु मागा लुना तिनबा मानाबनि अदुदुना मासु चचे हाबदि याय अदो रेम्स की मपासिनदी हाइब तत्तना इबुंगो नंग सिनेमा येंगबा चटपदो चलो कशु काइदि अदुबु नंगना हलैबा लंबी नत्तबा खुनगी स्कूल अमा लैबदो अदुगी लंबीददी हलकनु कोना तत्तना हाइ सि हाइरिसे करिगिनो हाबा मतमदा चाहि खरनिगी ममांगदा हारिबा स्कूल असिदा थोखैदबा थौदो कया अमा थोकिबना मरम ओइरगा थिंजनखिबनि करी करी थौदोक थोइनो हाबदुसु आई मखादाबदा हाइजरके स्कूल दुदा क्लास तौरिङैदा साट्र हमलिबा कादुगी सिलिंगदो अदुदगी आकी आकीबा मखोलगा तारकदोइनि कनागुमना फ्लोरदुदा नुंगना सुबगी टाइपता मखोल ताय अदु तारकपा मतमदा अंगांसिंगदो क्लास तगी चेथोकनबा ताकी हाबा तारे कैगिनो अदु मखोइना लेरिबा क्लास तुगी सिलिंगदो कायरगा तारकदबगी मोंगदा दोक दोक लौबा मखोल ताय येंगुबा तारगना कनामता लेरमदा स्कूल nganaga karakpa angangsingdi moigi classroom dudaga black magic mari leinaba poche ke ka targa lerambadu ugadoini sigumba thawdok sum thengnarabanina angangi mama pasingna su school duda makhata na थारक तब ताबनी अदुमाय तौदना तपना तपना तौदना स्कूल से मांग ताक मफम हाबदो ओइखि स्कूल दो थिंखिबदगिदी हाना तमनरंबा चांगदुदगी अमुके हेना सु तमनबा हेलखि मयामना सुम थाजनबदा स्कूल दुदा लैरबा थवाइसा नुपीने हाइनि अदुसु प्रेग्नेंट ओइ मासा सीखिबनी मागी मचाका मागा मफम दुदा लैबनीना हाइने लोइनना अयुक नुंथिल खंगदना मचागी चाननबा इंजांग का थोंबी चा इंजांग थोंबीना सु हाइ अदुसु मखोल तारगा खंगबने माना तब खुदिंबा मनम लोइना लाकपा मसला तोइनबगा सुबदो मदुगी मखोल फावदा ताइब सिखक नतेब इसैसु अकेकिबा मोंगदा सएन हाइ अदुगा नुंगथांग अथेंगबदा स्कूल दुगी मनाक्तगा फावरगा चटपा मीदी हाइरिबा थवाइसा हिंचाबी हाइदोरना करी हाइदोइनो खंगदेको नुपीसु उबा फंगे हानेसु हाइब सिगी मरम ओइरगा रेम्स की मपान स्कूल दुदा लंबी दुदा चटकनो हाइबनी नंग सिनमायंगबा चके चलु अदुबा तोपा लंबीदगी लाओन हाइबी रेम्स उम फाव चलुदे अदुबु हंदक्ति मागी ममानबा जेम्स तुसु खरा थौना फबा ओइना ओइ अदुगा रेम्सु असिगुम्बा कया सिदा पांगनासु थाजगंदेब होय थौदोंदो थोएबुदि खंगगासु मा मसाददि थोकपा नत्रि मानासु दुम खल्ले सिदा मसा सोनबा मिदना आयामबा थोकपनि अदो माना खलिदो लानगदोइनि कैदोगेदा मासा जेम्स का थेंगनारे अदुगा हाइनरि अस चचकेदोरगी कमते तोगदोसु नति मोइना दुम चटपा लंबी सिदा चत्रे हंदक्ति मरम दिल लंबीदु यामना सांगु सांगे स्कूल की लंबी दुना खरा संब ओय मोइनी से चले लंबी दुदा अदुबु कैमते तरुक्ति कैमते फाउदि मफम मदुदा यौरे अदुगा फिल्म एंजॉय तौरे हाइबदी आइना ngasai हाइकिबदो मोइना लाकपा लंबी दुसु
ꯍꯧꯖꯤꯛꯀꯤ ꯁ꯭ꯀꯨꯜꯗꯨꯒꯤ ꯂꯝꯕꯤꯔꯣꯝꯗ ꯆꯠꯂꯤꯅꯦꯕ ꯑꯗꯨ ꯀꯩꯁꯨ ꯇꯧꯔꯛꯇꯕꯒꯤ ꯋꯥꯅꯦꯕ ꯑꯗꯨꯕꯨ ꯑꯦꯟꯖꯣꯏ ꯇꯧꯔꯤꯕ ꯃꯐꯝꯗꯣ ꯃꯇꯝ ꯆꯥꯅꯁꯨ ꯑꯗꯨꯝ ꯌꯧꯕ ꯉꯝꯃꯦꯕ ꯍꯥꯏꯕꯗꯤ ꯑꯁꯝꯕ ꯂꯝꯕꯤꯗꯒꯤ ꯂꯥꯛꯄꯅꯤꯅ ꯑꯗꯨꯃꯥꯏꯅ ꯇꯧꯗꯅ ꯃꯨꯚꯤ ꯌꯦꯡꯕꯁꯦ ꯂꯣꯏꯔꯦ ꯃꯨꯚꯤꯁꯦ ꯂꯣꯏꯕꯗꯗꯤ ꯄꯨꯡ 12 ꯑꯗꯥꯏꯃꯨꯛ ꯇꯥꯔꯦ ꯃꯣꯏꯅ ꯂꯥꯛꯏꯕꯗꯣ ꯃꯈꯣꯡꯅ ꯑꯣꯏꯒꯗꯣꯏꯅꯤꯀꯣ ꯃꯈꯣꯡꯅꯁꯨ ꯍꯟꯒꯗꯣꯏꯅꯦꯕ 3 ꯀꯤꯂꯣꯃꯤꯇꯔ ꯂꯥꯞꯅ ꯆꯠꯀꯗꯣꯏꯅꯦꯕ ꯃꯈꯣꯏꯁꯦ ꯂꯥꯛꯑꯦ ꯂꯥꯛꯄꯁꯤꯗ ꯉꯁꯥꯏꯒꯤ ꯁ꯭ꯀꯨꯜꯁꯦ ꯃꯈꯣꯏ ꯑꯅꯤ ꯊꯦꯡꯅꯕꯅꯤ ꯑꯗꯨ ꯍꯦꯛ ꯌꯧꯕꯒꯗꯤ ꯁ꯭ꯀꯨꯜꯒꯤ ꯁꯥꯏꯠꯇꯒꯤ ꯅꯨꯄꯤ ꯑꯃꯅ ꯏꯁꯩ ꯁꯛꯄꯁꯦ ꯇꯥꯔꯛꯄꯅꯦꯕ ꯃꯈꯣꯜꯗꯣ ꯇꯥꯕꯗꯨꯗ ꯃꯈꯣꯏ ꯑꯅꯤꯗꯨ ꯌꯦꯡꯅꯔꯦꯕ ꯌꯥꯝꯅ ꯑꯦꯛꯁꯥꯏꯇꯦꯗ ꯑꯣꯏꯔꯤꯕ ꯃꯕꯥꯅꯤꯁꯦ ꯍꯥꯏꯕꯗꯤ ꯊꯦꯡꯅꯗꯧꯔꯦ ꯀꯥꯏꯅꯀꯣ ꯑꯩꯈꯣꯏꯁꯦ ꯉꯁꯤꯗꯤ ꯑꯁꯦꯡꯕ ꯍꯤꯡꯆꯥꯕꯤꯒ ꯎꯅꯒꯗꯣꯏꯔꯣ ꯁꯨꯃꯥꯏꯅꯒ ꯈꯜꯂꯦ ꯃꯣꯏꯅ ꯑꯦꯛꯁꯥꯏꯇꯦꯗ ꯑꯣꯏꯔꯤꯁꯤꯅ ꯍꯤꯡꯆꯥꯕꯤꯗꯣ ꯀꯃꯥꯏꯅ ꯇꯧꯔꯝꯒꯅꯤ ꯀꯃꯥꯏꯅꯒ ꯋꯥ ꯉꯥꯡꯕꯖꯥꯠꯅꯣ ꯁꯨꯃꯥꯏꯅꯒ ꯈꯪꯅꯤꯡꯕꯗꯨꯅꯦꯕ ꯃꯣꯏ ꯑꯅꯤꯗꯤ ꯀꯤꯕꯁꯨ ꯇꯧꯗꯦ ꯑꯗꯨꯒ ꯊꯥꯖꯕ ꯑꯃꯁꯨ ꯂꯩꯖꯩ ꯑꯩꯈꯣꯏꯗꯤ ꯀꯅꯥꯝꯇꯅ ꯃꯥꯏꯊꯤꯕ ꯄꯤꯕ ꯉꯝꯃꯣꯏ ꯍꯦꯟꯖꯟꯕ ꯉꯝꯃꯣꯏ ꯃꯣꯏ ꯑꯅꯤꯁꯦ ꯌꯦꯡꯅꯔꯦꯕ ꯋꯥꯁꯨ ꯉꯥꯡꯅꯗꯦ ꯏꯪꯒꯤꯠ ꯇꯧꯅꯔꯦꯕ ꯃꯅꯨꯡꯗ ꯆꯪꯉꯨꯔꯒ ꯊꯣꯛꯂꯛꯁꯤꯔꯥ ꯃꯃꯥꯟꯅꯕꯗꯨꯅꯁꯨ ꯌꯥꯏꯅꯦ ꯍꯥꯏꯕꯒꯤ ꯇꯥꯏꯞꯇ ꯏꯪꯒꯤꯠ ꯇꯧꯔꯛꯀꯗꯣꯏꯅꯤꯀꯣ ꯑꯗꯨꯃꯥꯏꯅ ꯃꯣꯏ ꯑꯅꯤꯁꯦ ꯑꯀꯥꯏꯕ ꯃꯜꯂꯕ ꯁ꯭ꯀꯨꯜꯗꯨꯒꯤ ꯃꯥꯏꯀꯩꯗ ꯂꯥꯛꯄ ꯍꯧꯔꯦ ꯑꯍꯥꯟꯕꯗ ꯃꯣꯏꯁꯦ ꯀꯥ ꯑꯃ ꯎꯔꯦ ꯀꯥꯗꯨꯒꯤ ꯊꯣꯡꯗꯨꯁꯨ ꯀꯥꯏꯔꯒ ꯂꯩꯔꯦ ꯃꯈꯣꯏ ꯑꯅꯤꯅ ꯃꯉꯛ ꯊꯤꯡꯖꯤꯜꯂꯒ ꯌꯦꯡꯉꯨꯕ ꯃꯇꯝꯗꯗꯤ ꯅꯨꯄꯤ ꯑꯃ ꯐꯝꯃꯒ ꯂꯩꯕꯁꯦ ꯎꯔꯦ ꯅꯨꯄꯤꯗꯨꯅ ꯂꯩꯔꯤꯕ ꯀꯥꯗꯣ ꯃꯩꯅꯒ ꯆꯥꯛꯈ꯭ꯔꯒ ꯀꯥꯔꯒ ꯂꯩꯍꯧꯕꯒꯤ ꯇꯥꯏꯞꯇꯁꯨ ꯇꯧꯋꯦ ꯃꯅꯝꯁꯨ ꯆꯦꯜꯂꯦ ꯀꯥꯗꯣ ꯑꯗꯨ ꯅꯨꯄꯤꯗꯣ ꯐꯝꯃꯤꯅꯤ ꯑꯉꯥꯡ ꯑꯃꯁꯨ ꯄꯝꯃꯤ ꯑꯗꯨꯒ ꯃꯆꯥꯗꯣ ꯁꯨꯝ ꯑꯀꯤꯕ ꯃꯈꯣꯜꯗ ꯏꯁꯩꯁꯨ ꯁꯛꯂꯛꯏ ꯁꯤꯈꯛ ꯅꯠꯇꯦꯕ ꯀꯔꯤꯒꯨꯝꯕ ꯈꯔꯁꯨ ꯅꯥꯀꯜꯗ ꯊꯝꯃꯒ ꯑꯩꯈꯣꯏꯒꯤ ꯈꯣꯟꯗ ꯇꯣꯛ ꯇꯣꯛ ꯍꯥꯏꯅ ꯁꯨꯕꯗꯣ ꯅꯨꯄꯥ ꯑꯅꯤꯁꯤꯅ ꯃꯉꯣꯟꯗ ꯍꯦꯛ ꯌꯦꯡꯉꯛꯄꯒꯗꯤ ꯃꯥꯅ ꯑꯉꯥꯡ ꯁꯨꯡꯉꯝꯕ ꯏꯁꯩ ꯁꯛꯑꯝꯕꯗꯣ ꯑꯗꯨꯒ ꯈꯣꯟꯗ ꯀꯔꯤ ꯀꯔꯤꯅꯣ ꯁꯨꯔꯝꯕꯗꯣ ꯑꯗꯨ ꯆꯞ ꯂꯦꯞꯄꯒ ꯑꯉꯥꯡꯗꯨꯗ ꯌꯦꯡꯉꯒ ꯍꯥꯏꯌꯦ ꯀꯩꯒꯤꯅꯣ ꯌꯥꯝꯅ ꯀꯞꯄꯤꯗꯣ ꯇꯣ ꯅꯪꯒꯤ ꯕꯕꯥ ꯂꯥꯛꯑꯅꯤꯅ ꯍꯥꯏꯌꯦ ꯑꯗꯨꯃꯥꯏꯅ ꯍꯥꯏꯔꯛꯄꯗꯨꯗ ꯃꯣꯏ ꯑꯅꯤꯗꯨꯁꯨ ꯁꯨꯝ ꯉꯛꯄ ꯐꯥꯎꯕꯗꯣ ꯃꯣꯏ ꯑꯅꯤꯅ ꯑꯗꯨꯃꯥꯏꯅ ꯌꯦꯡꯅꯔꯒ ꯑꯃꯨꯛ ꯅꯨꯄꯤꯗꯨꯗ ꯌꯦꯡꯉꯨꯕ ꯃꯇꯝꯗꯗꯤ ꯅꯨꯄꯤꯗꯣ ꯑꯀꯤꯕ ꯁꯛꯐꯝꯗ ꯈꯪꯍꯧꯗꯅ ꯄꯥꯏꯁꯜꯂꯛꯄꯅꯤ ꯃꯥꯒꯤ ꯁꯛꯐꯝꯗꯨ ꯎꯔꯨꯕꯗꯒꯤꯗꯤ ꯑꯅꯤꯗꯨ ꯂꯣꯏꯔꯦꯅꯤ ꯃꯣꯏꯅ ꯀꯟꯅ ꯂꯥꯎꯔꯛꯇ꯭ꯔꯤꯉꯩ ꯆꯦꯟꯗ꯭ꯔꯤꯉꯩ ꯀꯔꯤ ꯀꯔꯤꯅꯣ ꯇꯧꯗ꯭ꯔꯤꯉꯩꯁꯤꯗ ꯑꯃꯨꯛ ꯅꯨꯄꯤꯁꯤꯅ ꯃꯥꯒꯤ ꯃꯈꯣꯡꯗ ꯁꯨꯃꯝꯕ ꯑꯉꯥꯡꯁꯤꯒꯤ ꯃꯈꯣꯡꯁꯦ ꯄꯥꯏꯔꯒ ꯗꯥꯏꯔꯦꯛ ꯃꯀꯣꯛꯁꯤꯗ ꯊꯥꯔꯛꯄꯅꯤ ꯖꯦꯝꯁꯇꯣ ꯋꯥꯟ ꯁꯣꯠꯇ ꯂꯣꯡꯉ ꯇꯥꯈꯤꯕꯅꯤ ꯑꯉꯥꯡꯗꯣ ꯑꯉꯥꯡꯒꯤ ꯇꯥꯏꯞꯇ ꯇꯧꯗꯦꯕ ꯅꯨꯡꯅ ꯊꯨꯝꯃꯛꯄꯒꯤ ꯇꯥꯏꯞꯇ ꯇꯧꯋꯦꯕ ꯇꯧꯔꯤꯕꯁꯤꯡꯗꯣ ꯎꯕꯗꯗꯤ ꯔꯦꯝꯁꯇꯣ ꯉꯛꯑꯒ ꯖꯦꯝꯁꯇ ꯑꯃꯨꯛ ꯌꯦꯡ ꯊꯋꯥꯏꯗꯨꯗ ꯑꯃꯨꯛ ꯌꯦꯡ ꯇꯧꯔꯒ ꯂꯩꯔꯦ ꯀꯩꯝꯇ ꯒ꯭ꯌꯥꯟ ꯇꯥꯍꯧꯕ ꯅꯠꯇꯦꯀꯣ ꯇꯧꯔꯤꯁꯤꯡꯗꯣ ꯊꯋꯥꯏꯗꯣ ꯄꯥꯏꯁꯜꯂꯛꯄ ꯃꯇꯝꯗꯗꯤ ꯔꯦꯝꯁꯀꯤ ꯃꯥꯏꯀꯩꯗ ꯄꯥꯏꯁꯜꯂꯛꯈꯤꯕꯅꯦꯕ ꯑꯗꯨꯕꯨ ꯊꯋꯥꯏꯗꯣ ꯔꯦꯝꯁꯇ ꯏꯂꯝꯂꯦ ꯍꯥꯏꯔꯒ ꯄꯥꯏꯊꯣꯛꯈꯤꯕꯅꯦꯕ ꯑꯗꯨꯒꯤ ꯔꯦꯝꯁꯅ ꯅꯤꯡꯁꯤꯡꯉꯛꯑꯦꯕ ꯃꯥꯒꯤ ꯃꯄꯥꯅ ꯃꯥꯒꯤ ꯃꯉꯛꯇ ꯁꯤꯅꯕ ꯍꯥꯏꯗꯅ ꯖꯟꯇ꯭ꯔ ꯑꯃ ꯅꯍꯥꯟꯋꯥꯏ ꯄꯤꯔꯛꯈꯤꯕꯗꯣ ꯃꯥ ꯈꯛꯀꯤ ꯅꯠꯇꯅ ꯃꯣꯏꯒꯤ ꯏꯃꯨꯡꯗ ꯂꯩꯕ ꯃꯤꯑꯣꯏ ꯈꯨꯗꯤꯡꯃꯛꯀꯤ ꯖꯟꯇ꯭ꯔꯗꯨ ꯄꯤꯌꯦꯕ ꯑꯁꯦꯡꯕꯒꯤꯗꯤ ꯃꯥꯒꯤ ꯃꯄꯥꯁꯦ ꯁꯤꯒꯨꯝꯕꯒꯤ ꯃꯔꯝꯗ ꯈꯔ ꯈꯪꯕ ꯑꯣꯏꯕꯖꯥꯠꯅꯦꯕ ꯔꯦꯝꯁꯤꯅ ꯑꯃꯨꯛ ꯈꯪꯉꯦ ꯍꯩꯁ ꯃꯁꯤꯗꯤ ꯑꯐꯕ ꯇꯥꯟꯖꯥꯅꯤ ꯑꯩ ꯏꯇꯥꯎꯁꯦ ꯄꯨꯔꯒ ꯌꯥꯝ ꯊꯨꯅ ꯌꯥꯝꯅ ꯆꯠꯍꯧꯔꯒꯦ ꯀꯥꯏꯅ ꯈꯟꯕꯗꯣ ꯃꯥꯁꯦ ꯑꯉꯝꯕ ꯄꯥꯡꯒꯜꯁꯦ ꯁꯤꯖꯤꯟꯅꯔꯒ ꯃꯥꯒꯤ ꯃꯔꯨꯞ ꯖꯦꯝꯁꯁꯦ ꯆꯤꯡꯈꯠꯂꯒ ꯃꯈꯨꯠꯅ ꯆꯞꯄꯒ ꯆꯦꯜꯂꯛꯑꯦ ꯑꯗꯨꯝ ꯆꯦꯜꯂꯦ ꯑꯗꯨꯕꯨ ꯂꯝꯖꯦꯟ ꯆꯦꯟꯕ ꯃꯤꯗꯤ ꯅꯠꯇꯕꯅꯤꯅ ꯃꯤ ꯑꯃꯅꯕꯨ ꯀꯌꯥꯝ ꯀꯨꯏꯅ ꯆꯦꯜꯂꯨ ꯌꯥꯝ ꯀꯟꯅ ꯆꯦꯜꯂꯨ ꯑꯗꯨꯁꯨ ꯃꯤꯖꯥꯎ ꯑꯃ ꯄꯨꯔꯒ ꯑꯗꯨꯕꯨ ꯃꯥꯁꯦ ꯃꯤꯅꯤꯠ 5ꯃꯨꯛꯇꯤ ꯂꯦꯞꯇꯅ ꯆꯦꯜꯂꯦ ꯑꯗꯨꯒ ꯋꯥꯗꯅ ꯂꯦꯞꯄꯦꯕ ꯎ ꯑꯃꯁꯨ ꯂꯩ ꯅꯥꯀꯟꯗꯨꯗ ꯃꯥꯅ ꯖꯦꯝꯁꯁꯦ ꯎꯗꯨꯗ ꯉꯥꯊꯍꯜꯂꯒ ꯒ꯭ꯌꯥꯟ ꯇꯥꯅꯕ ꯍꯥꯏꯗꯅ ꯃꯃꯥꯏꯗꯨꯗ ꯊꯥꯔꯦ ꯉꯥꯏꯍꯥꯛ ꯂꯩꯔꯒ ꯖꯦꯝꯁꯁꯦ ꯃꯃꯤꯠ ꯄꯥꯡꯉꯛꯄꯅꯤ ꯃꯥꯅ ꯃꯃꯤꯠ ꯄꯥꯡꯉꯛꯄ ꯃꯇꯝꯗꯗꯤ ꯖꯦꯝꯁꯀꯤ ꯃꯃꯤꯠꯇꯣ ꯉꯣꯔꯣꯡ ꯉꯣꯔꯣꯡ ꯑꯣꯜꯂꯒ ꯑꯉꯧꯕ ꯉꯥꯛꯇ ꯎꯕꯗꯣ ꯑꯗꯨꯃꯥꯏꯅ ꯇꯧꯔꯒ ꯂꯩꯕ ꯍꯥꯏꯕ ꯇꯥꯔꯦ ꯑꯗꯒꯤꯗꯤ ꯃꯥꯅ ꯈꯪꯉꯦ ꯖꯦꯝꯁꯁꯦ ꯊꯋꯥꯏꯗ ꯎꯛꯅꯔꯦ ꯍꯥꯏꯕꯁꯦ ꯑꯗꯒꯤꯗꯤ ꯃꯥꯅ ꯍꯥꯏꯔꯦ ꯑꯩꯒꯤ ꯏꯇꯥꯎꯗꯣ ꯊꯥꯗꯣꯛꯑꯣ ꯑꯩꯈꯣꯏꯅ ꯅꯉꯣꯟꯗ ꯀꯔꯤ ꯂꯥꯟꯈꯤ ꯑꯩꯈꯣꯏꯗꯤ ꯅꯪ ꯌꯦꯡꯕ ꯈꯛꯇꯪ ꯂꯥꯛꯄꯅꯤ ꯑꯗꯨ ꯐꯔꯦ ꯍꯌꯦꯡꯗꯒꯤꯗꯤ ꯅꯪꯒꯤ ꯃꯐꯝꯁꯤꯗ ꯑꯩꯈꯣꯏ ꯑꯃꯨꯛ ꯍꯟꯅ ꯂꯥꯛꯑꯔꯣꯏꯅ ꯍꯥꯏꯔꯦ ꯃꯥꯁꯨ ꯀꯤꯅ ꯉꯥꯡꯖꯩꯅꯤꯀꯣ ꯀꯣꯟꯅꯗꯤ ꯈꯜꯂꯨꯔꯒ ꯅꯣꯛꯅꯤꯡꯉꯛꯀꯗꯣꯏꯅꯤꯀꯣ ꯍꯥꯏꯁꯦ ꯑꯗꯨꯃꯥꯏꯅ ꯁꯨꯝ ꯊꯋꯥꯏꯗꯨꯗ ꯍꯥꯏꯖꯔꯦ ꯑꯗꯨꯕꯨ ꯄꯥꯎꯈꯨꯝ ꯑꯣꯏꯅ ꯀꯔꯤ ꯈꯨꯝꯃꯛꯀꯦꯗ ꯊꯥꯗꯣꯛꯑꯣꯏ ꯑꯩ ꯍꯛꯆꯥꯡꯁꯦ ꯄꯨꯔ ꯆꯠꯀꯅꯤꯅ ꯍꯥꯏꯔꯦ ꯑꯗꯨꯒ ꯀꯩꯅꯣꯝꯃ ꯂꯧꯊꯣꯛꯈꯤꯕꯒꯤ ꯇꯥꯏꯞꯇ ꯇꯧꯔꯒ ꯖꯦꯝꯁꯁꯦ ꯂꯩꯃꯥꯏꯗ ꯇꯥꯈꯤꯕꯅꯤ ꯔꯦꯝꯁꯇꯣ ꯀꯗꯥꯏꯗꯒꯤ ꯏꯅꯔꯖꯤ ꯂꯥꯛꯏꯅꯣ ꯈꯪꯗꯦꯕ ꯑꯃꯨꯛ ꯖꯦꯝꯁꯁꯦ ꯊꯥꯡꯒꯠꯂꯒ ꯆꯦꯟꯕꯁꯦ ꯍꯧꯔꯦꯕ ꯃꯌꯨꯝꯔꯣꯝꯗ ꯃꯤꯅꯤꯠ 5ꯃꯨꯛ ꯂꯩꯔꯒ ꯃꯌꯨꯝꯗ ꯌꯧꯔꯦ ꯃꯥꯁꯦ ꯍꯦꯛ ꯌꯧꯕꯒꯗꯤ ꯋꯥꯔꯤ ꯄꯨꯝꯕ ꯂꯣꯏꯅ ꯇꯝ ꯋꯥꯔꯤꯗꯨ ꯇꯝꯕ ꯃꯇꯝꯗꯗꯤ ꯏꯍꯥꯟ ꯍꯥꯟꯅ ꯈꯣꯟꯊꯤ ꯆꯥꯔꯦ ꯃꯥꯁꯦ ꯃꯔꯝꯗꯤ ꯃꯄꯥꯅ ꯃꯃꯥꯡꯗꯁꯨ ꯑꯗꯨꯝ ꯂꯝꯕꯤꯗꯨꯗ ꯆꯠꯀꯅꯨꯅ ꯋꯥꯔꯅꯤꯡ ꯄꯤꯈ꯭ꯔꯕꯅꯤ ꯑꯗꯨ ꯈꯪꯅ ꯃꯣꯏꯅ ꯆꯠꯂꯨꯔꯤꯕꯗꯨꯅꯤ ꯖꯦꯝꯁꯇꯤ ꯒ꯭ꯌꯥꯟ ꯃꯥꯡꯉꯒꯅꯤ ꯂꯩꯔꯤꯕꯗꯨ ꯑꯗꯨꯗꯒꯤꯗꯤ ꯃꯄꯥꯗꯨ ꯀꯥ ꯑꯃꯗ ꯊꯨꯅ ꯂꯥꯛꯑꯦ ꯑꯗꯨꯒ ꯂꯥꯏ ꯈꯨꯔꯝꯃꯒ ꯖꯦꯝꯁ ꯄꯨꯔꯒ ꯃꯈꯣꯏꯒꯤ ꯃꯌꯨꯝꯗ ꯂꯩꯔꯦ ꯑꯗꯨꯒ ꯋꯥ ꯄꯨꯝꯕ ꯇꯝꯕ ꯃꯇꯝꯗꯗꯤ ꯃꯣꯏꯒꯤ ꯃꯌꯨꯝꯒꯤ ꯃꯤꯁꯤꯡꯗꯣ ꯀꯞꯄ ꯂꯥꯎꯕ ꯍꯧꯅꯈ꯭ꯔꯦ ꯑꯩꯒꯤ ꯏꯆꯥꯁꯦ ꯁꯣꯔ ꯍꯣꯟꯗ꯭ꯔꯦ ꯀꯥꯏꯅꯒ ꯀꯩꯒꯤꯅꯣ ꯍꯥꯏꯕꯗ ꯁꯣꯔ ꯍꯣꯟꯗꯕꯒꯨꯝꯕꯅꯤ ꯑꯗꯨꯕꯨ ꯔꯦꯝꯁꯀꯤ ꯃꯄꯥꯅꯗꯤ ꯉꯥꯏꯈꯣ ꯇꯥꯍꯥꯈꯤꯅꯨ ꯃꯅꯥꯛꯇꯁꯨ ꯌꯥꯝꯅ ꯂꯥꯡꯁꯤꯟꯒꯅꯨ ꯏꯁꯣꯔ ꯈꯨꯔꯝꯃꯒ ꯂꯩꯌꯨ ꯑꯗꯨꯝ ꯇꯞꯅ ꯐꯔꯛꯀꯅꯤꯗꯥꯅ ꯊꯥꯖꯕꯁꯦ ꯄꯤꯔꯦꯕ ꯔꯦꯝꯁꯀ ꯃꯥꯒꯤ ꯃꯄꯥꯒꯗꯤ ꯃꯌꯨꯝꯔꯣꯝꯗ ꯍꯜꯂꯛꯑꯦꯕ ꯁꯣꯝꯗꯗꯤ ꯅꯣꯡꯉꯥꯜꯂ ꯐꯥꯎꯕꯗ ꯀꯞꯅ ꯂꯥꯎꯅꯔꯒ ꯂꯩꯔꯦ
ꯑꯗꯨꯕꯨ ꯀꯩꯗꯧꯒꯦꯗ ꯖꯦꯝꯁꯇꯤ ꯃꯃꯤꯠ ꯀꯟꯅ ꯑꯣꯏꯔꯒ ꯌꯥꯝ ꯅꯨꯡꯉꯥꯏꯅ ꯍꯧꯒꯠꯂꯛꯄꯤꯅꯤ ꯉꯔꯥꯡ ꯅꯨꯡꯗꯥꯡꯒꯤ ꯃꯇꯥꯡꯗ ꯀꯥ ꯍꯦꯟꯅ ꯈꯪꯉꯨꯗ꯭ꯔꯤꯕ ꯃꯥꯁꯨ ꯑꯗꯨ ꯎꯕꯗ ꯃꯌꯨꯝꯗꯗꯤ ꯍꯔꯥꯎꯕꯅ ꯂꯣꯏꯈ꯭ꯔꯦ ꯃꯣꯏꯒꯤ ꯃꯆꯥꯗꯣ ꯁꯤꯔꯨꯕꯗꯒꯤ ꯍꯜꯂꯛꯄꯅꯤꯅ ꯈꯟꯅꯔꯤꯕ ꯊꯧꯗꯣꯛꯇꯨꯗꯒꯤꯗꯤ ꯖꯦꯝꯁ ꯃꯣꯏ ꯑꯅꯤꯗꯤ ꯂꯥꯏꯔꯦꯗꯅ ꯁ꯭ꯀꯨꯜꯒꯤ ꯂꯝꯕꯤꯗꯨꯗ ꯂꯥꯜꯂꯒ ꯆꯠꯄꯒꯤ ꯊꯧꯅꯥ ꯀꯅꯥꯝꯇꯗ ꯂꯩꯈꯤꯗꯦ ꯋꯥꯔꯤꯁꯤ ꯃꯇꯥꯡ ꯁ꯭ꯋꯥꯏꯗ ꯂꯣꯏꯁꯤꯟꯖꯔꯒꯦ ꯃꯌꯥꯝꯅ ꯋꯥꯔꯤꯁꯤ ꯅꯨꯡꯉꯥꯏꯕꯤꯕ ꯇꯥꯔꯒꯗꯤ ꯂꯥꯏꯛ ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯃꯇꯨꯡ ꯇꯥꯕꯗꯁꯨ ꯅꯨꯡꯉꯥꯏꯕ ꯋꯥꯔꯤ ꯄꯨꯗꯨꯅ ꯂꯥꯛꯆꯒꯦ ꯍꯥꯏꯕꯁꯤ ꯊꯝꯖꯕꯒ ꯂꯣꯏꯅꯅ ꯉꯁꯤꯒꯤꯗꯃꯛꯇꯗꯤ ꯀꯥꯏꯅꯔꯁꯤ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ ꯌꯥꯏꯐꯔꯦ